ꯑꯩꯅ ꯊꯥꯔꯛꯏꯕ ꯂꯥꯏꯚꯁꯤ ꯑꯩꯈꯣꯏꯒꯤ, ꯑꯩꯁꯦ ꯉꯔꯥꯡ ꯇꯨꯝꯕꯁꯨ ꯈꯤꯇꯪ ꯊꯦꯡꯈ꯭ꯔꯦ, ꯍꯧꯒꯠꯂꯛꯄꯗ ꯈꯔ ꯊꯦꯡꯕ ꯍꯥꯏꯇꯥꯔꯦ꯫ ꯑꯩꯒꯤ ꯀꯦꯞꯁꯟꯗ ꯏꯔꯤꯗꯨꯅ ꯃꯌꯥꯝꯅꯁꯨ ꯎꯕ ꯃꯇꯝꯗ ꯑꯩꯅ ꯊꯥꯔꯛꯂꯤꯕ ꯂꯥꯏꯚꯁꯦ ꯃꯌꯥꯝꯅ ꯈꯪꯕꯤꯔꯝꯒꯅꯤ ꯍꯥꯏꯅ ꯈꯜꯂꯤ ꯍꯥꯏꯇꯥꯔꯦ꯫ ꯌꯥꯝ ꯅꯨꯡꯉꯥꯏꯇꯦ, ꯇꯁꯦꯡꯅ꯫ ꯉꯔꯥꯡꯒꯤ ꯑꯩꯈꯣꯏꯒꯤ ꯄꯥꯎꯕꯤꯗꯦꯛꯇ ꯑꯩꯈꯣꯏ ꯃꯔꯨꯞ ꯍꯥꯏꯕ ꯇꯥꯔꯦ, ꯑꯕꯗꯨꯜ ꯀꯗꯤꯔ ꯑꯦꯂꯥꯏꯁ ꯑꯆꯧꯕ, ꯃꯍꯥꯛꯀꯤ ꯃꯤꯍꯥꯠꯀꯤ ꯃꯇꯥꯡꯗ ꯍꯥꯏꯕ ꯇꯥꯔꯦ, ꯃꯅꯤꯄꯨꯔꯒꯤ ꯄ꯭ꯔꯖꯥꯁꯤꯡꯗ ꯋꯥꯐꯝ ꯈꯔ ꯊꯝꯖꯒꯦ꯫ ꯂꯥꯏꯚꯁꯦ ꯃꯤꯗꯤ ꯆꯪꯉꯛꯇ꯭ꯔꯤ, ꯑꯗꯨ ꯉꯥꯏꯍꯥꯛ ꯉꯥꯏꯁꯦ꯫ ꯌꯥꯝꯅ ꯐꯖꯗꯦ꯫ ꯁꯨꯃꯥꯏꯅ ꯏꯔꯝꯗꯝ ꯃꯅꯤꯄꯨꯔꯁꯤꯗ ꯅꯤꯅꯤ ꯀꯥꯡꯗꯦ, ꯍꯨꯝꯅꯤ ꯀꯥꯡꯗꯦ, ꯀ꯭ꯔꯥꯏꯝ ꯃꯈꯜ ꯃꯈꯜ ꯇꯧꯕ ꯇꯥꯔꯒꯗꯤ ꯏꯔꯝꯗꯝ ꯃꯅꯤꯄꯨꯔꯁꯤ ꯀꯔꯝꯍꯥꯏꯅꯅꯣ ꯆꯥꯎꯈꯠꯇꯣꯏꯁꯦ? ꯍꯧꯖꯤꯛ ꯑꯣꯏꯔꯤꯕ ꯁꯤꯆꯨꯋꯦꯁꯟꯁꯤꯗ ꯀ꯭ꯔꯥꯏꯝ ꯊꯣꯛꯄꯗꯒꯤ ꯀꯔꯤ ꯑꯣꯏꯔꯛꯀꯅꯤ ꯏꯔꯝꯗꯝ ꯃꯅꯤꯄꯨꯔ? ꯑꯗꯨꯅ ꯁꯨꯃꯥꯏꯅ ꯇꯧꯕ, 100ꯇ ꯃꯅꯤꯄꯨꯔ ꯍꯥꯏꯔꯤꯕ ꯂꯝꯗꯝ ꯑꯁꯤ 100ꯇ 10%ꯅꯦꯕ ꯚꯦꯂꯤ ꯑꯦꯔꯤꯌꯥꯁꯦ, ꯑꯗꯨꯒ 90% ꯑꯃꯗꯤ ꯍꯤꯜ ꯑꯦꯔꯤꯌꯥꯅꯦꯕ꯫ ꯑꯗꯨꯒ 10%ꯁꯤꯗ ꯂꯩꯃꯤꯟꯅꯔꯤꯕ ꯃꯩꯇꯩ ꯑꯃꯁꯨꯡ ꯃꯩꯇꯩ ꯄꯥꯉꯜ ꯍꯥꯏꯔꯤꯕ ꯀꯝꯃꯨꯅꯤꯇꯤ ꯑꯅꯤꯁꯤ ꯅꯨꯡꯁꯤꯅꯗ꯭ꯔꯤꯉꯩꯒꯤ ꯃꯔꯛꯇ ꯁꯤꯡꯊꯦꯞ ꯊꯥꯕ ꯑꯩꯈꯣꯏꯒꯤ ꯄꯣꯂꯤꯇꯤꯛꯁ ꯇꯧꯕꯁꯨ ꯌꯥꯎꯔꯤ꯫ ꯑꯗꯨꯅ ꯍꯌꯥꯠ ꯈꯥꯟ ꯑꯔꯤꯕꯝ, ꯍꯥꯏ, ꯍꯥꯏ, ꯍꯌꯥꯠ ꯈꯥꯟ ꯑꯔꯤꯕꯝ ꯑꯍꯥꯟꯕꯗ ꯆꯪꯉꯛꯄ ꯇꯥꯔꯒꯗꯤ, ꯑꯩꯒꯤ ꯆꯦꯅꯦꯜꯁꯤꯗ ꯅꯧꯅ ꯆꯪꯕꯤꯔꯛꯄ ꯇꯥꯔꯒꯗꯤ ꯁꯕꯁꯀ꯭ꯔꯥꯏꯕ, ꯂꯥꯏꯛ, ꯁꯤꯌꯥꯔ, ꯀꯃꯦꯟ ꯇꯧꯁꯤꯟꯕꯤꯔꯝꯃꯣ ꯍꯥꯏꯕ ꯋꯥꯐꯝꯁꯤ ꯊꯝꯖꯒꯦ꯫ ꯌꯥꯝ ꯅꯨꯡꯉꯥꯏꯇꯦ꯫ ꯃꯤ ꯑꯃꯕꯨ ꯁꯥ ꯎꯆꯦꯛꯀꯤ ꯋꯥꯈꯜꯗ, ꯎꯆꯦꯛꯅꯕꯨ ꯍꯦꯟꯅ ꯚꯦꯂꯨ ꯂꯩꯈ꯭ꯔꯦ꯫ ꯑꯩꯈꯣꯏ ꯃꯤꯁꯦ ꯍꯧꯖꯤꯛꯀꯥꯟꯁꯤ ꯑꯩꯈꯣꯏꯒꯤ ꯃꯃꯜ ꯂꯩꯇꯕ, ꯃꯍꯥꯛ ꯃꯔꯥꯟ ꯃꯔꯤ ꯀꯔꯤꯝ ꯍꯪꯗꯕꯤꯗ ꯊꯤꯗꯕꯤꯗ ꯃꯤꯗꯨ ꯎꯕ ꯃꯇꯝꯗ ꯀꯩꯗꯧꯕꯩ ꯈꯪꯉꯣꯏꯗꯣꯏꯅꯣꯕ? ꯃꯥꯁꯦ ꯗꯤꯁꯦꯕꯜ ꯑꯣꯏꯕ ꯑꯗꯨꯒꯨꯝꯕ ꯃꯤꯃꯥꯟꯅꯗ꯭ꯔꯕ ꯃꯤꯑꯣꯏꯅꯤ ꯁꯤ ꯎꯕꯗ ꯑꯗꯨꯝ ꯈꯪꯒꯅꯤ, ꯀꯧꯕ ꯃꯇꯝꯗ, ꯈꯨꯝꯃꯛꯇꯕ ꯃꯇꯝꯗ꯫ ꯍꯥꯏꯔꯤꯕ ꯑꯕꯗꯨꯜ ꯀꯗꯤꯔ ꯍꯥꯏꯔꯤꯕ ꯃꯤꯑꯣꯏꯁꯦ ꯀꯧꯕ ꯃꯇꯝꯗ ꯃꯁꯥꯒꯤ ꯃꯃꯤꯡ ꯐꯥꯎꯕ ꯆꯨꯝꯅ ꯍꯥꯏꯕ ꯉꯝꯖꯗꯕ ꯃꯤꯑꯣꯏ ꯑꯃꯅꯦꯕ꯫ ꯅꯪ ꯅꯃꯤꯡ ꯀꯔꯤ ꯀꯧꯒꯦꯅ ꯍꯥꯏ ꯃꯇꯝꯗ ꯃꯁꯥꯅ ꯑꯩꯒꯤ ꯃꯤꯡꯁꯤ ꯀꯧꯏ ꯍꯥꯏꯕ ꯐꯥꯎ ꯉꯝꯕ ꯃꯤꯑꯣꯏ ꯅꯠꯇꯦꯕ꯫ ꯑꯗꯨꯕꯨ ꯄꯨꯊꯣꯛꯄꯤꯈ꯭ꯔꯒ, ꯃꯈꯣꯏꯅ ꯐꯥꯕꯤꯈ꯭ꯔꯒ, ꯍꯨꯔꯥꯟꯕꯅꯦ ꯍꯥꯏꯕꯒꯤ ꯅꯃꯥꯗ ꯐꯨꯕꯤꯔꯒ ꯆꯩꯕꯤꯔꯒ ꯊꯥꯗꯣꯛꯈ꯭ꯔꯦ ꯍꯥꯏꯔꯦ꯫ ꯑꯗꯨꯒ ꯃꯈꯣꯏꯅ ꯀꯩꯅꯣ ꯇꯧꯕꯤꯔꯒ ꯇꯨꯔꯦꯟ ꯃꯄꯥꯟꯗ ꯍꯦꯛꯇ ꯐꯨꯝꯖꯤꯜꯂꯒ ꯊꯝꯕꯤꯔꯝꯕ꯫ ꯃꯁꯤ ꯌꯥꯝ ꯅꯨꯡꯉꯥꯏꯇꯦ꯫ ꯃꯤ ꯑꯃ ꯑꯣꯏꯅ ꯄꯣꯛꯑꯒ ꯃꯤꯑꯣꯏꯕꯒꯤ ꯂꯤꯆꯠ ꯅꯠꯇꯦ꯫ ꯃꯈꯣꯏ ꯁꯥꯗꯩꯁꯨ ꯍꯦꯟꯅ ꯇꯝꯊꯤꯕ ꯃꯈꯣꯏꯁꯦ꯫ ꯑꯗꯨꯅ ꯆꯞ ꯆꯥꯅ ꯂꯣꯒꯤ ꯃꯇꯦꯡ ꯂꯧꯔꯒ ꯑꯩꯈꯣꯏ ꯈꯣꯡ ꯊꯥꯡꯁꯤ, ꯑꯗꯨꯒ ꯆꯞ ꯆꯥꯕ ꯕꯤꯆꯥꯔ ꯀꯩꯅꯣ ꯇꯧꯔꯒ ꯑꯩꯈꯣꯏ ꯃꯁꯤꯗ ꯃꯤꯍꯥꯠ ꯑꯁꯤꯗ ꯑꯩꯈꯣꯏꯒꯤ ꯆꯦꯟꯅꯔꯤꯕ ꯃꯤꯑꯣꯏ ꯈꯨꯗꯤꯡꯃꯛ ꯑꯍꯛꯄ ꯆꯩꯔꯥꯛ ꯄꯤꯒꯗꯕꯅꯤ꯫ ꯍꯦꯡꯐꯥꯎ ꯇꯧꯒꯗꯕꯅꯤ꯫ ꯊꯣꯛꯂꯛꯈꯤꯅꯤ, ꯃꯁꯤꯇ ꯑꯔꯣꯏꯕ ꯅꯠꯇꯦ꯫ ꯊꯣꯛꯂꯛꯈꯤꯅꯦꯕ ꯇꯨꯡꯗꯁꯨ꯫ ꯑꯃꯨꯛꯇꯪ ꯍꯦꯡ ꯇꯧꯕ, ꯀ꯭ꯔꯥꯏꯝ ꯑꯃ ꯇꯧꯔꯨꯕ ꯃꯇꯝꯗ ꯆꯦꯟꯅꯔꯤꯕ ꯃꯤꯑꯣꯏ ꯈꯨꯗꯤꯡꯃꯛ, ꯃꯇꯝꯗꯨꯗ ꯏꯔꯝꯗꯝ ꯃꯅꯤꯄꯨꯔꯁꯤꯗ ꯀ꯭ꯔꯥꯏꯝ ꯂꯩꯔꯣꯏ, ꯃꯤꯍꯥꯠ ꯃꯤꯄꯨꯟ ꯂꯩꯔꯣꯏ꯫ ꯐꯥꯅꯤ ꯄꯨꯂꯤꯁꯅ, ꯐꯥꯔꯒ ꯅꯣꯡ ꯅꯤꯅꯤ ꯂꯩꯔꯒ ꯅꯨꯃꯤꯠ ꯐꯥꯗꯕ ꯌꯥꯗꯦ ꯐꯥꯖꯤꯜꯂꯒ ꯈꯔ ꯂꯩꯔ ꯕꯦꯟ ꯊꯥꯗꯣꯛꯈꯤꯕ, ꯈꯔ ꯂꯩꯔ ꯀ꯭ꯔꯥꯏꯝ ꯑꯃꯨꯛ ꯇꯧꯔꯛꯑꯅꯤ꯫ ꯁꯨꯃꯥꯏꯅ ꯁꯨꯝ ꯇꯧꯔꯒ ꯃꯅꯤꯄꯨꯔꯁꯤ ꯀꯃꯥꯏꯅꯅꯣꯕ ꯆꯥꯎꯈꯠꯇꯣꯏꯁꯦ? ꯍꯧꯖꯤꯛ ꯂꯩꯔꯤꯕ ꯁꯤꯆꯨꯋꯦꯁꯟꯁꯤꯗ, ꯑꯗꯨꯁꯨ ꯇꯝꯄꯥꯛ ꯃꯅꯨꯡꯗ ꯂꯩ, ꯇꯝꯄꯥꯛꯀ ꯂꯩꯃꯤꯟꯅꯔꯤꯕ ꯁꯤꯗ ꯀꯝꯃꯨꯅꯦꯜ ꯏꯔꯥꯡ ꯊꯣꯛꯅꯉꯥꯏꯒꯤ ꯁꯤꯟꯕ ꯑꯃ ꯌꯥꯎꯔꯤꯑꯕ ꯃꯈꯣꯏꯅ꯫ ꯁꯤꯟꯗꯤ ꯏꯔꯝꯗꯝ ꯃꯅꯤꯄꯨꯔ ꯆꯥꯎꯈꯠꯂꯣꯏ, ꯃꯅꯤꯄꯨꯔ ꯀꯥꯏꯕ ꯌꯥꯔꯣꯏ, ꯃꯅꯤꯄꯨꯔ ꯀꯥꯏꯔꯛꯄꯒꯤ ꯐꯤꯕꯝ ꯑꯗꯨꯝ ꯂꯥꯛꯀꯅꯤ, ꯀꯥꯏꯒꯅꯤ, ꯇꯁꯦꯡꯅ ꯍꯥꯏꯔ ꯀꯥꯟꯗ ꯀꯥꯏꯒꯅꯤ꯫ ꯀꯨꯏꯔꯣꯏ, ꯃꯌꯥꯡꯅ ꯄꯥꯜꯂꯅꯤꯀꯣ꯫ ꯑꯩꯈꯣꯏ ꯅꯨꯡꯁꯤꯅꯍꯧꯗ꯭ꯔꯕ, ꯂꯝꯗꯝꯁꯤꯗ ꯂꯩꯔꯤꯕ ꯑꯩꯈꯣꯏꯒꯤ ꯖꯥꯇꯤ ꯐꯨꯔꯨꯞ ꯄꯨꯝꯅꯃꯛ ꯅꯨꯡꯁꯤꯅꯅ ꯑꯃꯠꯇ ꯑꯣꯏꯅ ꯂꯩꯍꯧꯗꯕ ꯇꯥꯔꯕ, ꯏꯔꯝꯗꯝ ꯃꯅꯤꯄꯨꯔꯁꯦ ꯃꯤꯒꯤ ꯈꯌꯥꯠꯇ ꯇꯥꯈ꯭ꯔꯒꯅꯤꯀꯣ꯫ ꯍꯧꯖꯤꯛ ꯇ꯭ꯔꯦꯟ ꯂꯥꯛꯑꯦꯗꯅ, ꯇ꯭ꯔꯦꯟ ꯌꯧꯁꯤꯜꯂꯛꯑꯅꯤ, ꯀꯨꯏꯔꯔꯣꯏ ꯇ꯭ꯔꯦꯟ ꯆꯦꯜꯂꯛꯑꯅꯤ꯫ 10 ꯌꯧꯁꯤꯜꯂꯛꯄ ꯀꯥꯟꯗꯗꯤ ꯑꯩꯈꯣꯏ ꯃꯤꯁꯤꯡꯁꯨ ꯌꯥꯝꯖꯗꯕꯅꯤꯅ 34 ꯂꯥꯛꯀꯣ, ꯑꯔꯥꯎꯟ ꯂꯥꯛ 30, 34 ꯂꯥꯛ ꯑꯗꯨꯝ ꯁꯝꯊꯤꯡ ꯂꯩꯀꯣ꯫ ꯑꯗꯣ ꯇ꯭ꯔꯦꯟ ꯍꯦꯛ ꯂꯥꯛꯄ ꯀꯥꯟꯗꯗꯤ ꯃꯌꯥꯡꯅ ꯌꯣꯠꯈ꯭ꯔꯅꯦꯕ ꯑꯩꯈꯣꯏ ꯃꯌꯥꯝ, ꯑꯩꯈꯣꯏꯁꯦ꯫ ꯃꯌꯥꯝ ꯆꯠꯄꯤꯌꯨ ꯏꯝꯐꯥꯜꯗ꯫ ꯀꯅꯥꯅ ꯄꯥꯜꯂꯤꯒꯦ ꯑꯝꯇ ꯌꯦꯡꯕꯤꯌꯨ꯫ ꯃꯗ꯭ꯔꯥꯁꯤ, ꯃꯔꯋꯥꯂꯤ, ꯑꯗꯒꯤ ꯕꯤꯍꯥꯔꯤ ꯄꯨꯡꯄꯩ ꯄꯩꯈ꯭ꯔꯦ꯫ ꯏꯝꯐꯥꯜ ꯁꯤꯇꯤ ꯆꯪꯕꯤꯌꯨ꯫ ꯀꯅꯥꯅ ꯃꯄꯨ ꯑꯣꯏꯔꯦ ꯏꯝꯐꯥꯜ ꯁꯍꯔꯗꯨ, ꯀꯅꯥꯅ ꯑꯣꯏꯒꯦ ꯑꯝꯇ ꯌꯦꯡꯕꯤꯌꯨꯕ꯫ ꯀꯃꯦꯟ ꯑꯝꯇ ꯍꯥꯏꯕꯤꯔꯣꯕ, ꯑꯩꯅ ꯍꯥꯏꯔꯤꯁꯤꯗ ꯁꯣꯏꯕ ꯂꯥꯟꯕ ꯌꯥꯎꯔꯒꯗꯤ ꯃꯌꯥꯝꯁꯨ ꯍꯥꯏꯕꯤꯔꯛꯑꯣꯕ꯫ ꯆꯨꯝꯃꯤ ꯑꯃꯁꯨꯡ ꯂꯥꯜꯂꯤ, ꯍꯌꯥꯠ ꯈꯥꯟ ꯑꯔꯤꯕꯝ ꯀꯃꯦꯟ ꯇꯧꯁꯤꯟꯕꯤꯔꯛꯑꯣ꯫ ꯃꯤꯁꯦ ꯆꯪꯉꯛꯇ꯭ꯔꯤ, ꯃꯤꯁꯦ ꯈꯤꯇꯪ ꯆꯪꯉꯛꯄ ꯉꯥꯏꯒꯦ꯫ ꯑꯩꯈꯣꯏꯒꯤ, ꯑꯩ ꯉꯁꯥꯏ ꯍꯥꯏꯕꯗꯣ, ꯏꯝꯐꯥꯜꯗ ꯆꯠꯄꯤꯌꯨ, ꯏꯝꯐꯥꯜꯗ ꯆꯠꯂꯒꯅ ꯃꯌꯥꯡꯅ ꯂꯣꯏꯅ ꯑꯣꯏꯔꯦꯀꯣ꯫ ꯁꯤꯗ ꯑꯩꯈꯣꯏ ꯇꯝꯄꯥꯛ ꯃꯅꯨꯡꯗ ꯑꯩꯈꯣꯏꯒꯤ ꯑꯃꯅ ꯑꯃ ꯍꯥꯏꯅꯤ, ꯑꯃꯅ ꯑꯃ ꯍꯥꯏꯒꯅꯤ, ꯃꯁꯤ ꯅꯨꯡꯁꯤꯅꯍꯧꯗꯕ ꯇꯥꯔꯦ, ꯃꯅꯤꯄꯨꯔ ꯃꯥꯡꯒꯅꯤꯀꯣ꯫ ꯍꯧꯖꯤꯛ ꯃꯌꯥꯡ ꯀꯨꯏꯔꯔꯣꯏ, ꯀꯨꯏꯔꯔꯣꯏ꯫ ꯍꯧꯖꯤꯛ ꯇ꯭ꯔꯦꯟ ꯌꯧꯁꯤꯜꯂꯛꯑꯅꯤ, ꯃꯌꯥꯡ ꯑꯗꯨꯝ ꯌꯣꯠꯈ꯭ꯔꯅꯤ ꯑꯩꯈꯣꯏꯁꯦ꯫ ꯍꯧꯖꯤꯛ ꯂꯣꯏꯁꯤꯜꯂꯛꯑꯝꯃꯤ, ꯇ꯭ꯔꯦꯟ ꯆꯦꯟꯕꯒꯤ ꯃꯇꯝ ꯅꯛꯁꯤꯜꯂꯛꯑꯕꯅꯤꯀꯣ꯫ ꯍꯧꯖꯤꯛ ꯖꯤꯔꯤꯕꯥꯝꯗ ꯆꯦꯜꯂꯕꯅꯤ, ꯑꯗꯣ ꯏꯝꯐꯥꯜ ꯔꯦꯜꯋꯦ ꯂꯥꯏꯟ ꯌꯧꯁꯤꯜꯂꯛꯇ꯭ꯔꯤ, ꯁꯦꯝꯕ ꯂꯣꯏꯁꯤꯜꯂꯛꯇꯣꯔꯕꯅꯤ꯫ ꯑꯁꯤ ꯁꯦꯝꯕ ꯍꯦꯛ ꯂꯣꯏꯕ ꯀꯥꯟꯗ ꯑꯗꯨꯝ ꯇ꯭ꯔꯦꯟ ꯌꯧꯁꯤꯜꯂꯛꯄ ꯀꯥꯟꯗꯗꯤ ꯑꯩꯈꯣꯏ ꯀꯔꯤ ꯐꯤꯕꯝ ꯑꯣꯏꯅꯤ? ꯍꯧꯖꯤꯛ ꯃꯅꯤꯄꯨꯔꯒꯤ ꯃꯩꯇꯩ ꯑꯣꯏꯁꯅꯨ, ꯄꯥꯉꯜ ꯑꯣꯏꯁꯅꯨ, ꯙꯔꯝꯁꯥꯂꯥ ꯑꯃꯁꯨꯡ ꯑꯩꯈꯣꯏꯒꯤ ꯇꯤꯂꯤꯄꯇꯤ, ꯗ ꯆꯪꯉꯒ ꯃꯌꯥꯡ ꯑꯝꯗ ꯋꯥ ꯍꯥꯏꯕ ꯀꯟꯅ ꯉꯥꯡꯕ ꯉꯝꯕ꯭ꯔꯕ? ꯑꯝꯇ ꯌꯦꯡꯕꯤꯔꯣꯕ꯫ ꯉꯝꯕ꯭ꯔꯕ? ꯁꯤꯗ ꯑꯩꯈꯣꯏ ꯃꯁꯦꯟ ꯌꯦꯡꯁꯤꯟꯅꯔꯤꯉꯩꯗ ꯃꯅꯤꯄꯨꯔ ꯃꯥꯡꯒꯅꯦꯕ꯫ ꯃꯤꯁꯦ ꯂꯩꯇꯦ꯫ ꯀꯔꯥꯏ ꯀꯔꯥꯏꯗ ꯆꯠꯅꯈ꯭ꯔꯕꯅꯣ ꯈꯪꯗꯦꯀꯣ꯫ ꯌꯥꯝ ꯅꯨꯡꯉꯥꯏꯇꯦ꯫ ꯀꯃꯦꯟꯁꯦ ꯀꯩꯅꯣ ꯇꯧꯗꯦ꯫ ꯃꯤ ꯏꯆꯪ ꯆꯪꯉꯛꯇꯦ꯫ ꯅꯧꯅ ꯆꯦꯅꯦꯜꯁꯤꯗ ꯆꯪꯕꯤꯔꯛꯄ ꯇꯥꯔꯒꯗꯤ ꯑꯍꯥꯟꯕꯃꯛꯇꯗ ꯁꯕꯁꯀ꯭ꯔꯥꯏꯕ, ꯂꯥꯏꯛ, ꯁꯤꯌꯥꯔ, ꯀꯃꯦꯟ ꯇꯧꯁꯤꯟꯕꯤꯔꯝꯃꯣ꯫ ꯌꯥꯝ ꯄꯦꯟꯗꯕ, ꯑꯩꯁꯦ ꯀꯩꯝ ꯍꯥꯏꯔꯣꯏ ꯈꯜꯂꯝꯕꯅꯦ, ꯑꯗꯨꯕꯨ ꯌꯥꯝ ꯅꯨꯡꯉꯥꯏꯇꯕ, ꯌꯥꯝ ꯅꯨꯡꯉꯥꯏꯇꯦ ꯉꯔꯥꯡꯒꯤ ꯑꯗꯨꯒꯨꯝꯕ ꯄꯥꯎꯕꯤꯗ ꯊꯣꯛꯏꯕ ꯊꯧꯗꯣꯛꯁꯦ꯫ ꯃꯤ ꯑꯃꯕꯨ, ꯑꯗꯨꯁꯨ ꯃꯌꯥꯝꯒ ꯃꯤꯃꯥꯟꯅꯗꯕ ꯃꯤꯑꯣꯏ, ꯃꯌꯥꯝꯒ ꯃꯥꯟꯅꯗꯕ, ꯃꯔꯣꯟ ꯐꯥꯎꯕ ꯆꯨꯝꯅ ꯂꯣꯟꯕ ꯍꯩꯇꯕ, ꯃꯔꯣꯟ ꯐꯥꯎꯕ ꯃꯔꯝ ꯆꯥꯅ ꯊꯣꯛꯇꯕ ꯃꯤꯑꯣꯏ ꯑꯗꯨꯕꯨ ꯍꯨꯔꯥꯟꯕꯅꯦ ꯍꯥꯏꯕꯒꯤ ꯅꯃꯥꯗ ꯐꯨꯕꯤꯔꯒ ꯆꯩꯕꯤꯔꯒ ꯊꯥꯗꯣꯛꯈ꯭ꯔꯦ ꯑꯃ ꯍꯥꯏꯔꯦ꯫ ꯊꯥꯗꯣꯛꯈ꯭ꯔꯦ ꯍꯥꯏꯔ ꯃꯇꯨꯡꯗ, ꯑꯩꯈꯣꯏꯒꯤ ꯍꯥꯠꯇꯣꯛꯑ ꯃꯇꯨꯡꯗ ꯃꯈꯣꯏꯅ ꯇꯨꯔꯦꯜ ꯃꯄꯥꯟꯗ ꯐꯨꯝꯃ ꯊꯝꯃꯝꯕ꯫ ꯁꯥ ꯎꯆꯦꯛꯀꯤ ꯀꯩꯅꯣꯗ, ꯖꯪꯒꯜꯗꯒꯤ ꯋꯥꯏꯜ ꯂꯥꯏꯐꯅꯤ ꯃꯈꯣꯏꯁꯦ ꯀꯣ꯫ ꯖꯪꯒꯜꯗ ꯂꯩꯕ ꯁꯥ ꯎꯆꯦꯛ ꯑꯗꯨꯒꯨꯝꯕ ꯃꯈꯣꯏ ꯁꯥꯗꯩꯁꯨ ꯍꯦꯟꯅ ꯇꯝꯊꯤꯕꯅꯤ ꯃꯈꯣꯏꯁꯤꯡꯗꯣ꯫ ꯑꯗꯨꯅ ꯂꯝꯗꯝꯁꯤꯗ ꯂꯩꯕꯤꯔꯤꯕ ꯃꯔꯨꯑꯣꯏꯅ ꯑꯩꯈꯣꯏꯒꯤ ꯃꯩꯇꯩ ꯏꯆꯤꯟ ꯏꯅꯥꯎꯁꯤꯡꯅꯁꯨ, ꯑꯩ ꯁꯤꯒꯨꯝꯕ ꯚꯤꯗꯤꯑꯣꯁꯤ ꯃꯃꯥꯡꯗ ꯑꯩ ꯁꯦꯝꯗꯕꯅꯦ, ꯑꯩ ꯂꯥꯏꯚ ꯊꯥꯗꯕꯅꯦ꯫ ꯑꯗꯨꯕꯨ ꯌꯥꯝ ꯄꯦꯟꯗꯕ, ꯌꯥꯝ ꯁꯣꯛ ꯑꯣꯏꯕ ꯑꯩꯉꯣꯟꯗ, ꯌꯥꯝ ꯊꯃꯣꯏ ꯌꯥꯝ ꯅꯨꯡꯉꯥꯏꯇꯕ ꯍꯥꯏꯇꯥꯔꯦ꯫ ꯌꯥꯝ ꯁꯣꯛ ꯑꯣꯏ ꯑꯩꯉꯣꯟꯗꯀꯣ, ꯌꯥꯝ ꯁꯣꯛꯀꯤꯡ, I am very shocking. ꯑꯁꯤꯒꯨꯝꯕꯅ ꯇꯧꯕ ꯇꯥꯔꯒꯗꯤ ꯃꯅꯤꯄꯨꯔꯁꯤ ꯁꯥꯟꯇꯤ ꯑꯣꯏꯔꯣꯏ, ꯆꯥꯎꯈꯠꯂꯣꯏ, ꯑꯩꯈꯣꯏ ꯑꯃꯠꯇ ꯑꯣꯏꯕ ꯌꯥꯔꯣꯏ꯫ ꯆꯤꯡꯗꯗꯤ ꯃꯅꯤꯄꯨꯔ ꯀꯥꯏꯕ ꯌꯥꯔꯣꯏ꯫ ꯃꯅꯤꯄꯨꯔ ꯀꯥꯏꯔꯤꯉꯩꯗꯤ ꯑꯗꯨꯝ ꯇꯧꯋꯦꯕ꯫ ꯇꯁꯦꯡꯅ ꯍꯥꯏꯔꯀꯥꯟꯗ ꯃꯅꯤꯄꯨꯔꯗꯤ ꯀꯥꯏꯔꯤꯉꯩꯗꯤ ꯑꯗꯨꯝ ꯇꯧꯕꯤ꯫ ꯂꯩꯃꯤꯟꯅꯔꯤꯁꯤꯗ ꯈꯠꯅꯅꯉꯥꯏ, ꯀ꯭ꯔꯥꯏꯝ ꯊꯣꯛꯉꯥꯏ ꯑꯗꯨꯝ ꯀ꯭ꯔꯥꯏꯝ ꯑꯗꯨꯝ ꯇꯧꯗꯨꯅ ꯂꯩꯔꯦ꯫ ꯑꯗꯨ ꯀꯃꯥꯏꯅ ꯃꯅꯤꯄꯨꯔ ꯆꯥꯎꯈꯠꯇ꯭ꯔꯤꯕ? ꯑꯩꯈꯣꯏ ꯑꯃꯠꯇ ꯑꯣꯏꯅ ꯈꯜꯂꯤꯁꯤ ꯃꯅꯤꯄꯨꯔ ꯃꯥꯡꯍꯜꯂꯒꯦ ꯍꯥꯏꯗꯨꯅꯤ꯫ ꯇꯧꯔꯤꯕ ꯈꯨꯗꯤꯡꯃꯛ ꯃꯣꯏꯅ ꯇꯧꯍꯟꯅꯤꯡꯕ ꯉꯥꯛꯇꯅꯤ꯫ ꯅꯣꯔꯠ ꯏꯁ ꯅꯠꯇꯅ ꯑꯩꯈꯣꯏ ꯃꯅꯤꯄꯨꯔ ꯅꯨꯡꯁꯤꯕ ꯅꯠꯇꯦꯕ꯫ ꯅꯨꯡꯁꯤꯕ ꯇꯥꯔꯒꯗꯤ ꯃꯅꯤꯄꯨꯔꯁꯤꯗ ꯊꯣꯛꯏꯕ ꯆꯍꯤ 2 ꯍꯦꯟꯅ ꯐꯥꯖꯤꯜꯂꯛꯑꯕ ꯀꯩꯅꯣꯁꯤ ꯀꯩꯅꯣ ꯇꯧꯒꯅꯦꯕ, ꯑꯩꯈꯣꯏ ꯅꯨꯡꯁꯤꯗꯕꯗꯒꯤꯅꯦꯕ ꯇꯁꯦꯡꯅ꯫ ꯃꯤꯁꯤꯡꯁꯤꯁꯨ ꯑꯐꯕꯒꯤ ꯃꯇꯥꯡꯗ ꯍꯥꯏꯔꯗꯤ ꯀꯅꯥꯝ ꯌꯦꯡꯅꯤꯡꯗꯦ ꯚꯤꯗꯤꯑꯣꯁꯨ ꯀꯣ꯫ ꯑꯗꯨ ꯅꯥꯇꯩ ꯆꯥꯗꯕ ꯚꯤꯗꯤꯑꯣ ꯁꯦꯝ ꯇꯥꯔꯒꯗꯤ ꯄꯪꯌꯦꯡꯇ ꯌꯦꯡꯅꯕꯤ ꯀꯜꯆꯔ ꯑꯃ ꯑꯩꯈꯣꯏ ꯃꯅꯤꯄꯨꯔꯗ ꯂꯩꯕ꯫ ꯁꯤꯅꯅꯦꯕ ꯃꯅꯤꯄꯨꯔꯗ ꯀ꯭ꯔꯥꯏꯝ ꯊꯣꯛꯑꯦꯕ ꯑꯃ ꯇꯧꯔꯤꯁꯦ, ꯑꯇꯩ ꯑꯝꯇ ꯅꯠꯇꯦꯕ꯫ ꯑꯐꯕ ꯍꯥꯏꯕ ꯑꯐꯕꯁꯦ ꯑꯝꯇ ꯂꯧꯁꯤꯟꯕꯒꯤ ꯚꯥꯕ ꯂꯩꯇꯦꯕ꯫ ꯂꯥꯏꯔꯤꯛꯇꯗꯤ ꯂꯥꯏꯔꯤꯛ ꯌꯥꯝ ꯑꯩꯈꯣꯏꯒꯤ ꯄꯥꯔꯁꯦꯟꯇꯦꯖ ꯋꯥꯡꯉꯦ꯫ ꯄꯥꯔꯁꯦꯟꯇꯦꯖ ꯈꯛꯀꯤ ꯋꯥꯅꯤ, ꯀꯣꯛꯇꯤ ꯌꯥꯎꯗꯦꯕ, ꯀꯣꯛꯇꯤ ꯆꯥꯎꯈꯠꯄ ꯋꯥꯈꯜ ꯈꯟꯗꯦꯕ꯫ ꯄꯥꯔꯁꯦꯟꯇꯦꯖꯅ ꯌꯥꯕ ꯅꯠꯇꯦꯕ꯫ ꯑꯗꯨꯅ ꯃꯅꯤꯄꯨꯔ ꯆꯥꯎꯈꯠꯁꯦ ꯍꯥꯏꯕ ꯇꯥꯔꯒꯗꯤ ꯂꯩꯃꯤꯟꯅꯔꯤꯕ ꯐꯨꯔꯨꯞ ꯄꯨꯝꯅꯃꯛꯁꯦ ꯅꯨꯡꯁꯤ ꯆꯥꯟꯅꯅ ꯂꯩꯕ ꯃꯇꯝꯗꯨꯗ, ꯀ꯭ꯔꯥꯏꯝ ꯊꯣꯛꯇꯕ ꯃꯇꯝꯗꯨꯗ ꯑꯩꯈꯣꯏ ꯅꯨꯡꯁꯤꯅꯒꯅꯤ, ꯆꯥꯎꯈꯠꯃꯤꯟꯅꯒꯅꯤ, ꯑꯃꯅ ꯑꯃꯒꯤ ꯃꯇꯦꯡ ꯄꯥꯡꯅꯔꯒ꯫ ꯍꯧꯖꯤꯛ ꯍꯧꯖꯤꯛ ꯇꯧꯔꯤꯁꯤꯗꯤ ꯁꯤꯁꯤꯅꯗꯤ ꯑꯩꯈꯣꯏ ꯃꯅꯤꯄꯨꯔ ꯑꯗꯨꯝ ꯃꯆꯦꯠ ꯇꯥꯕꯒꯤ ꯐꯤꯕꯝ ꯂꯥꯛꯀꯅꯤ, ꯇꯁꯦꯡꯅ ꯍꯥꯏꯔꯀꯥꯟꯗ꯫ ꯑꯩꯈꯣꯏ ꯐꯥꯎ ꯅꯨꯡꯁꯤꯅꯗ꯭ꯔꯒ ꯅꯨꯡꯁꯤꯅꯅꯉꯥꯏꯒꯤ ꯂꯩꯃꯤꯟꯅꯔꯤꯕ ꯑꯩꯈꯣꯏ ꯃꯁꯦꯟ ꯅꯨꯡꯁꯤꯅꯅꯕ, ꯑꯗꯒꯤ ꯀꯃꯥꯏꯅ ꯇꯧꯁꯤꯒꯦꯅ ꯈꯟꯒꯗꯕ ꯃꯇꯝꯁꯤꯗ ꯀ꯭ꯔꯥꯏꯝ ꯊꯣꯛꯑꯦ, ꯊꯣꯛꯍꯜꯂꯦ ꯃꯣꯏ ꯈꯔꯅ꯫ ꯃꯌꯥꯝ ꯀꯃꯦꯟ ꯇꯧꯁꯤꯟꯕꯤꯔꯛꯑꯣ, ꯑꯗꯨꯒ ꯂꯥꯏꯚꯁꯦ ꯃꯌꯥꯝꯅ ꯁꯤꯌꯥꯔ ꯇꯧꯊꯣꯛꯄꯤꯌꯣ꯫ ꯌꯥꯝ ꯄꯦꯟꯗꯕ, ꯑꯩ ꯁꯤꯒꯨꯝꯕ ꯚꯤꯗꯤꯑꯣ ꯃꯃꯥꯡꯗ ꯁꯦꯝꯗꯦ꯫ ꯑꯩꯅ ꯐꯦꯁꯕꯨꯛꯇ ꯀꯩꯅꯣ ꯊꯦꯡꯅ ꯃꯁꯤ ꯎꯕꯗꯒꯤ ꯌꯥꯝꯅ ꯑꯩꯉꯣꯟꯗ ꯁꯣꯛ ꯑꯣꯏꯕ, ꯌꯥꯝ ꯅꯨꯡꯉꯥꯏꯇꯕ ꯍꯥꯏꯇꯥꯔꯦ꯫ ꯑꯗꯣ ꯃꯅꯤꯄꯨꯔꯒꯤ ꯄ꯭ꯔꯖꯥꯁꯤꯡꯗ ꯋꯥꯐꯝ ꯈꯔ ꯊꯝꯒꯦꯅ꯫ ꯃꯈꯣꯏ ꯍꯥꯏꯔꯤꯕ ꯃꯤꯑꯣꯏꯗꯨ ꯊꯦꯡꯅꯕꯤꯕ ꯇꯥꯔꯒꯗꯤ ꯃꯈꯣꯏ ꯄꯨꯂꯤꯁ ꯏꯁꯇꯦꯁꯟ ꯑꯃꯗ ꯁꯤꯟꯅꯕꯤꯕ ꯀꯔꯤ ꯀꯥꯏꯒꯦ? ꯄꯨꯂꯤꯁ ꯏꯁꯇꯦꯁꯟꯗ ꯁꯤꯟꯅꯗꯕꯤꯗ ꯑꯩꯈꯣꯏ ꯂꯩꯕꯥꯛꯁꯤ ꯑꯩꯈꯣꯏꯒꯤ ꯂꯣ ꯂꯩꯗꯧꯒꯨꯝ, ꯍꯧꯖꯤꯛ ꯄꯥꯜꯂꯤꯁꯤ PRꯅꯤ, ꯁꯦꯟꯇꯔꯗ ꯂꯩꯉꯥꯛꯏꯃꯤ, ꯂꯣ ꯂꯩ꯫ ꯃꯅꯤꯄꯨꯔꯗꯗꯤ ꯑꯩꯈꯣꯏꯒꯤ ꯌꯨꯇꯨꯕꯔꯗꯤ ꯃꯌꯥꯝ ꯂꯩ, ꯑꯗꯣ ꯊꯧꯗꯣꯛ ꯑꯃ ꯊꯣꯛꯄ ꯃꯇꯥꯡꯗꯗꯤ ꯀꯔꯤꯒꯨꯝꯕ ꯋꯥꯐꯝ ꯑꯃꯠꯇꯁꯨ ꯊꯝꯗꯦ꯫ ꯑꯗꯨꯒ ꯅꯥꯇꯩ ꯄꯨꯇꯩ ꯆꯥꯗꯕ ꯚꯤꯗꯤꯑꯣ ꯈꯔ ꯁꯦꯝꯒꯅꯤ, ꯚꯤꯗꯤꯑꯣ ꯚ꯭ꯌꯨ ꯆꯠꯅꯕ, ꯑꯗꯨꯒꯨꯝꯕꯗꯨꯗꯤ ꯀꯩꯗꯧꯔꯛꯀꯅꯤ? ꯑꯗꯨꯅ ꯃꯤ ꯑꯃꯕꯨ ꯍꯦꯛꯇ ꯐꯥꯔꯒ, ꯐꯨꯔꯒ, ꯍꯥꯠꯂꯒ ꯍꯦꯛꯇ ꯇꯨꯔꯦꯜ ꯃꯄꯥꯟꯗ ꯐꯨꯝꯖꯤꯟꯕ, ꯃꯁꯤ ꯊꯧꯑꯣꯡꯁꯤ ꯃꯥꯕꯨ ꯄꯣꯛꯏꯕ ꯃꯃꯥꯗꯨꯒꯤ ꯊꯃꯣꯏꯗ ꯀꯔꯤ ꯐꯥꯎꯔꯝꯒꯗꯒꯦ? ꯀꯔꯤ ꯐꯥꯎꯔꯝꯒꯗꯒꯦꯕ? ꯃꯥꯒꯤ ꯃꯆꯥꯗꯨ ꯊꯥꯕꯨꯝ 10 ꯄꯨꯔꯒ ꯄꯣꯛꯏ ꯃꯥꯒꯤ ꯃꯆꯥꯗꯨ ꯃꯤꯃꯥꯟꯅꯗꯕꯅꯁꯨ ꯍꯦꯜꯂꯤ ꯅꯨꯡꯁꯤꯕꯁꯨ꯫ ꯃꯌꯥꯝꯗꯒꯤ ꯃꯥꯟꯅꯗꯕꯁꯤꯅꯁꯨ ꯍꯦꯜꯂꯦꯕ ꯃꯃꯥꯅ, ꯃꯃꯥ ꯃꯄꯥ ꯅꯨꯡꯁꯤꯕꯁꯦ꯫ ꯃꯌꯥꯝ ꯃꯕꯨꯡꯅ ꯅꯨꯡꯁꯤꯕꯁꯨ ꯃꯌꯥꯝꯗꯒꯤ ꯃꯤꯃꯥꯟꯅꯗꯕꯁꯤꯅ ꯍꯦꯜꯂꯦꯕ ꯅꯨꯡꯁꯤꯕꯁꯦ꯫ ꯄ꯭ꯂꯤꯖ ꯁ꯭ꯇꯣꯞ꯫ ꯑꯩꯈꯣꯏ ꯑꯣꯛꯁꯦ꯫ ꯑꯗꯨꯅ ꯇꯁꯦꯡꯅ ꯍꯥꯏꯔꯒꯗꯤ ꯌꯥꯝ ꯋꯥꯠꯂꯤ ꯑꯩꯈꯣꯏ ꯃꯅꯤꯄꯨꯔ ꯆꯥꯎꯈꯠꯄ ꯀꯥꯏꯗꯨꯗꯤ ꯈꯜꯂꯨꯅꯨ꯫ ꯑꯩꯈꯣꯏ ꯁꯨꯝ ꯌꯦꯡꯁꯤꯟꯅꯔꯤꯉꯩꯗꯅꯤ ꯉꯁꯤ ꯊꯣꯛꯏꯁꯦ꯫ ꯇꯝꯄꯥꯛ ꯃꯅꯨꯡꯗ ꯂꯩꯃꯤꯟꯅꯔꯤꯕ ꯌꯦꯡꯁꯤꯟꯗꯕ, ꯇꯝꯄꯥꯛ ꯃꯅꯨꯡꯗ ꯌꯦꯡꯁꯤꯟꯅꯔꯤꯉꯩꯗ ꯆꯤꯡꯗ ꯂꯩꯕ ꯃꯤꯅ ꯀꯩꯅꯣ ꯇꯧꯔꯛꯏꯃꯦ꯫ ꯇꯝꯄꯥꯛꯀꯗꯤ ꯌꯦꯡꯁꯤꯟꯅꯗꯅ ꯂꯩꯔꯦ ꯑꯩꯈꯣꯏ ꯃꯁꯦꯟ꯫ ꯑꯗꯨ ꯌꯦꯡꯁꯤꯟꯅꯔꯤꯉꯩꯗ ꯃꯤꯅ ꯈꯨꯗꯣꯡꯆꯥꯕ ꯂꯧꯔꯦ꯫ ꯍꯧꯖꯤꯛ ꯃꯌꯥꯡꯅ ꯍꯔꯥꯎꯔꯦ ꯀꯩꯅꯣ꯫ ꯃꯌꯥꯡꯅ ꯍꯧꯖꯤꯛ ꯄꯥꯜꯂꯦ꯫ ꯀꯨꯏꯔꯔꯣꯏ꯫ ꯃꯌꯥꯡꯅ ꯑꯣꯏꯈ꯭ꯔꯅꯤ, ꯀꯔꯤꯝ ꯈꯜꯂꯨꯔꯅꯨ꯫ ꯑꯩꯈꯣꯏ ꯐꯥꯎ ꯀꯩꯅꯣ ꯇꯧꯗꯕꯅꯤꯅ ꯃꯌꯥꯡꯅꯁꯨ ꯀꯅꯥꯅ ꯎꯁꯤꯠꯄꯤꯗ꯭ꯔꯨꯕ ꯑꯩꯈꯣꯏꯕꯨ? ꯅꯣꯏ ꯃꯁꯦꯟ ꯐꯥꯎ ꯅꯨꯡꯁꯤꯅꯗꯦ, ꯑꯗꯨꯗꯤ ꯑꯩꯈꯣꯏꯅ ꯑꯗꯨꯝ ꯀꯩꯅꯣ ꯇꯧꯔꯒꯦꯅ꯫ ꯑꯦꯛꯖꯥꯝꯄꯜ, ꯂꯩꯕꯥꯛꯁꯤꯗ ꯂꯣ ꯂꯩꯇꯕ, ꯂꯣꯂꯦꯁ ꯇꯧꯕꯕꯨꯗꯤ ꯍꯥꯏꯈ꯭ꯔꯕꯅꯦ, ꯂꯣꯂꯦꯁ ꯀꯟꯇ꯭ꯔꯤ, ꯂꯣꯂꯦꯁ ꯁ꯭ꯇꯦꯠꯅꯦ, ꯂꯣ ꯂꯩꯇ꯭ꯔꯕ ꯂꯩꯕꯥꯛꯅꯦꯕ꯫ ꯃꯥꯏ ꯃꯥꯒꯤ ꯑꯅꯤꯡꯕ ꯑꯄꯥꯝꯕ ꯇꯧꯅꯤꯡ ꯇꯧꯅꯤꯡꯕꯇ ꯇꯧꯕ꯫ ꯑꯗꯣ ꯋꯥ ꯌꯥꯝꯅ ꯍꯥꯏꯅꯤꯡꯗꯦ꯫ ꯀꯩꯗꯧꯅꯤ? ꯍꯥꯏꯔꯨꯔꯁꯨ ꯋꯥ ꯂꯧꯕꯤꯔꯣꯏ꯫ ꯐꯔꯦ, ꯃꯤꯁꯤꯁꯨ ꯑꯝꯇ ꯆꯪꯅꯔꯛꯇꯦ꯫ ꯑꯐꯕꯒꯤ ꯃꯇꯥꯡꯗ ꯍꯥꯏꯔꯨꯔꯒꯗꯤ ꯀꯅꯥꯝ ꯌꯦꯡꯕꯤꯔꯣꯏ ꯂꯥꯏꯚꯁꯤꯁꯨ꯫ ꯑꯗꯨꯒ ꯅꯥꯇꯩ ꯄꯨꯇꯩ ꯆꯥꯗꯕ ꯚꯤꯗꯤꯑꯣ ꯑꯃ ꯊꯥꯒꯠꯂꯗꯤ ꯃꯈꯣꯏ ꯌꯦꯡꯍꯧꯅꯉꯥꯏꯗ ꯚ꯭ꯌꯨꯁꯤ ꯆꯠꯀꯅꯤ꯫ ꯇꯧꯔꯤꯁꯦ ꯑꯐꯕꯒꯤ ꯍꯥꯏꯔꯨꯔꯗꯤ ꯀꯅꯥꯝ ꯌꯦꯡꯉꯣꯏ꯫ ꯑꯗꯨꯅ ꯁꯤꯒꯨꯝꯕ ꯊꯧꯑꯣꯡꯁꯤ ꯃꯈꯥ ꯇꯥꯕꯗꯁꯨ ꯊꯣꯛꯇꯅꯉꯥꯏꯗꯃꯛꯇ ꯃꯈꯣꯏ ꯆꯦꯟꯅꯔꯤꯕ ꯃꯤꯑꯣꯏꯁꯤꯡꯗꯨ ꯑꯩꯈꯣꯏꯒꯤ ꯂꯣꯒꯤ ꯃꯇꯦꯡ ꯂꯧꯔꯒ ꯗꯦꯃꯣꯀ꯭ꯔꯦꯇꯤꯛ ꯑꯣꯏꯕ ꯃꯑꯣꯡꯗ ꯑꯩꯈꯣꯏ ꯈꯣꯡꯖꯪ ꯆꯪꯁꯤꯟꯃꯤꯟꯅꯔꯒ ꯍꯥꯏꯔꯤꯕ ꯑꯕꯗꯨꯜ ꯀꯗꯤꯔ ꯍꯥꯏꯔꯤꯕ ꯃꯤꯑꯣꯏꯁꯦ ꯍꯥꯠꯄꯗ ꯆꯦꯟꯅꯕ ꯃꯤꯑꯣꯏꯁꯤꯡꯗꯣ ꯑꯍꯛꯄ ꯆꯩꯔꯥꯛ ꯄꯤꯔ ꯃꯈꯣꯏ ꯍꯦꯡꯐꯥꯎ ꯇꯧꯒꯗꯕꯅꯤ꯫ ꯍꯦꯡ ꯇꯧꯕ ꯃꯇꯝꯗ ꯁꯤꯒꯨꯝꯕ ꯀ꯭ꯔꯥꯏꯝ ꯊꯣꯛꯑꯣꯏ꯫ ꯍꯦꯡ ꯇꯧꯗꯦ, ꯄꯨꯂꯤꯁꯅ ꯐꯥꯅꯤ, ꯃꯇꯝ ꯈꯔ ꯖꯦꯜ ꯂꯩꯁꯤꯟꯅꯅꯤ, ꯊꯣꯛꯍꯜꯂꯛꯑꯅꯤ, ꯑꯗꯨꯒ ꯑꯃꯨꯛ ꯀ꯭ꯔꯥꯏꯝ ꯇꯧꯔꯅꯤ꯫ ꯁꯤꯒꯤ ꯊꯧꯑꯣꯡꯁꯤꯅꯗꯤ ꯃꯅꯤꯄꯨꯔ ꯆꯥꯎꯈꯠꯄ ꯌꯥꯔꯣꯏꯕꯀꯣ꯫ ꯆꯥꯎꯈꯠꯂꯣꯏ꯫ ꯀꯃꯥꯏꯅ ꯆꯥꯎꯈꯠꯇ꯭ꯔꯨꯕ? ꯐꯔꯦ, ꯃꯇꯥꯡꯁꯦ ꯂꯥꯏꯚꯁꯨ ꯂꯣꯏꯁꯤꯜꯂꯒꯦ, ꯃꯤꯁꯨ ꯂꯩꯇꯦ꯫